ꯏꯕꯦꯝꯃ, ꯀꯩ ꯂꯩꯔꯒꯦ ꯅꯪꯕꯣ? ꯏꯅꯝꯃ, ꯇꯥꯃꯣꯌꯥꯏ ꯂꯩꯕ꯭ꯔꯣ? ꯂꯩꯇꯦꯗ꯫ ꯀꯥꯏ ꯆꯠꯈꯤꯕ? ꯀꯗꯥꯏꯗ ꯑꯣꯏꯅꯤꯒꯦ? ꯌꯨꯔꯦꯝ ꯊꯛꯄꯅꯤꯗꯅ꯫ ꯏꯅꯝꯃ, ꯅꯪꯕꯨ ꯌꯥꯝꯅ ꯋꯥꯔꯕꯣ ꯇꯥꯃꯣꯌꯥꯏꯒꯤ ꯆꯀ꯭ꯔꯤꯗ? ꯋꯥꯗꯦꯗ꯫ ꯑꯗꯣ ꯅꯪꯕꯨ ꯀꯩ ꯂꯩꯒꯦ? ꯆꯨꯝꯅ ꯁꯨꯝ ꯇꯧꯔꯛꯄ꯭ꯔꯣ? ꯀꯩ ꯍꯥꯏꯅꯤꯡꯒꯦ? ꯍꯧꯖꯤꯛ ꯂꯩꯀꯥꯏꯁꯤ ꯃꯤ ꯃꯤꯁꯤꯡ ꯌꯥꯎꯗꯦꯅ꯫ ꯀꯨꯏꯔꯣꯏ꯫ ꯈꯪꯉꯦꯗꯅ? ꯑꯗꯨ ꯅꯣꯏ ꯀꯅꯥꯝꯇ ꯅꯋꯥ ꯂꯧꯗꯦ꯫ ꯑꯁ, ꯑꯃꯨꯛ ꯊꯛꯆꯜꯂ ꯂꯥꯛꯑ ꯃꯥꯜꯂꯦꯅꯦ꯫ ꯚꯣꯠ! ꯚꯣꯠꯅꯦ ꯍꯥꯏꯔꯤ ꯅꯣꯏ ꯁꯤꯅꯅ ꯀꯩꯝ ꯈꯪꯗ꯭ꯔꯦꯅꯦ꯫ ꯍꯦ? ꯍꯣ, ꯚꯣꯠ ꯂꯦꯞꯄꯗꯨꯕꯨ ꯅꯣꯏ ꯅꯄꯥꯔꯣ, ꯅꯄꯨꯔꯣ? ꯅꯣꯏ ꯃꯁꯦꯟ ꯑꯉꯥꯡ ꯑꯃ ꯍꯥꯠꯇꯣꯛꯅꯔꯣ꯫ ꯑꯩꯈꯣꯏꯗꯅꯦ ꯀꯨꯝꯍꯩ ꯌꯦꯡꯒꯦ꯫ ꯏꯅꯝꯃ, ꯇꯥꯃꯣꯌꯥꯏ ꯂꯥꯛꯑꯕꯣ? ꯃꯈꯣꯟ ꯇꯥꯏꯌꯦ, ꯑꯝꯇ ꯄꯥꯏꯍꯟꯕꯤꯔꯛꯑꯣ꯫ ꯍꯣꯏ, ꯍꯣꯏ, ꯄꯥꯏꯍꯜꯂꯛꯀꯦ, ꯄꯥꯏꯍꯜꯂꯛꯀꯦ꯫ ꯚꯣꯠ ꯍꯥꯏꯕꯁꯤ ꯚꯣꯇꯔ ꯑꯃ ꯋꯥꯠꯄꯗ ꯀꯥꯔꯣꯏꯗꯣꯏꯅꯦ ꯍꯥꯏꯕꯁꯤ ꯃꯈꯣꯏ ꯈꯪꯗꯦꯅꯦ꯫ ꯈꯪꯉꯕ? ꯁꯦ, ꯚꯣꯠ, ꯚꯣꯠ꯫ ꯏꯕꯦꯝꯃ ꯐꯣꯟ ꯂꯥꯛꯏꯌꯦ꯫ ꯀꯅꯥꯅꯣ ꯏꯕꯦꯝꯃ? ꯍꯣ, ꯅꯆꯟꯅꯨꯄꯤꯅꯦ, ꯈꯪꯗ꯭ꯔꯕꯣ? ꯍꯜꯂꯣ? ꯇꯥꯃꯣꯌꯥꯏ꯫ ꯏꯕꯦꯝꯃ꯫ ꯍꯦ, ꯅꯕꯨꯡꯅꯤ, ꯀꯩꯗꯧꯔꯒꯦ? ꯇꯥꯃꯣꯌꯥꯏ, ꯅꯪ ꯌꯨ ꯊꯛꯄ ꯃꯥꯜꯂꯤꯗ꯫ ꯍꯦ, ꯊꯛꯇꯦꯍꯦ, ꯀꯅꯥ ꯍꯥꯏꯅꯣ? ꯑꯗꯨꯅꯦꯕ꯫ ꯇꯥꯃꯣꯆꯧ ꯍꯣꯏ, ꯏꯅꯝꯃ ꯍꯣꯏꯅꯅꯦ, ꯇꯥꯃꯣꯌꯥꯏꯁꯦ ꯋꯥꯈꯜ ꯌꯥꯝꯅ ꯇꯥꯔꯦ, ꯁꯦꯜꯒ ꯌꯥꯝ ꯇꯥꯜꯂꯦ, ꯁꯦꯜꯒ ꯌꯥꯝ ꯄꯥꯏꯔꯦꯅ ꯍꯥꯏꯌꯦ꯫ ꯈꯔꯦ, ꯑꯩꯈꯣꯏ ꯇꯥꯆꯧꯒ ꯏꯇꯩꯃꯒꯅ ꯑꯩꯁꯦ ꯁꯦꯟ ꯌꯥꯝ ꯄꯥꯏꯔꯦ ꯍꯥꯏꯔꯣ? ꯄꯥꯏ ꯀꯩꯅꯣ? ꯉꯥꯏꯈꯣ, ꯉꯥꯏꯈꯣ, ꯅꯪ ꯆꯥꯛꯀꯧꯕꯒꯤ ꯈꯨꯗꯣꯞ ꯀꯩ ꯂꯩꯌꯨ ꯍꯥꯏꯅꯣ? ꯍꯥꯏꯌꯨꯅꯦ, ꯅꯪ ꯇꯥꯃꯣꯌꯥꯏ ꯂꯩꯊꯦꯛꯀꯦꯅ ꯉꯥꯏ ꯂꯩꯔꯕꯅꯤꯅꯦ꯫ ꯇꯥꯃꯣꯌꯥꯏ, ꯆꯥꯛꯀꯧꯕꯁꯨ ꯀꯨꯏꯗ꯭ꯔꯦ꯫ ꯑꯩꯅ ꯄꯥꯝꯕ ꯄꯣꯠ ꯑꯝꯇꯪ ꯂꯩꯕꯤꯌꯨ꯫ ꯀꯩꯅꯣ? ꯀꯩ ꯄꯣꯠꯅꯦ ꯍꯥꯏꯌꯨꯅꯦ? ꯑꯩ ꯂꯩꯊꯔꯒꯦ ꯉꯥꯏ ꯂꯩꯔꯕꯅꯤꯅꯦ꯫ ꯐ꯭ꯔꯤꯖ ꯑꯝꯇ ꯂꯩꯕꯤꯌꯨ꯫ ꯍꯥ? ꯏꯕꯦꯝꯃ, ꯃꯗꯨꯗꯤ ꯁꯦꯟ ꯌꯥꯝ ꯄꯤꯕ ꯄꯣꯠꯅꯤꯍꯦ꯫ ꯑꯗꯨꯗꯤ ꯅꯪ ꯊꯝꯃꯣ ꯍꯥꯏꯗꯤ ꯀꯃꯥꯏꯅ ꯂꯩꯗꯣꯏꯅꯣ? ꯃꯗꯨꯗꯤ ꯉꯝꯃꯣꯏꯍꯦ꯫ ꯀꯔꯤ ꯉꯝꯃꯣꯏꯗꯣꯏꯅꯣ? ꯇꯥꯃꯣ ꯌꯥꯏꯅ ꯍꯧꯖꯤꯛꯇ ꯂꯩꯕ ꯉꯝꯅꯤ ꯍꯥꯏꯗꯨꯗꯤ꯫ ꯏꯕꯦꯝꯃ, ꯅꯪꯒꯤꯗꯨꯗꯤ ꯌꯥꯝ ꯆꯥꯎꯃꯜꯂꯦꯃꯤ꯫ ꯈꯤꯇꯪ ꯍꯟꯊꯕ ꯑꯝꯇ ꯍꯥꯏꯔꯛꯑꯣ ꯀꯩꯗꯧꯔꯒꯦ? ꯑꯩ ꯑꯇꯩ ꯑꯝꯇ ꯄꯥꯝꯗꯦ, ꯑꯗꯨ ꯅꯠꯇꯅ꯫ ꯑꯗꯨ ꯄꯣꯠꯇꯣ ꯑꯩꯅ ꯂꯩꯕ ꯉꯝꯗꯦ ꯍꯥꯏ ꯇꯥꯔꯗꯤ ꯅꯪ ꯀꯃꯥꯏꯅ ꯇꯧꯗꯣꯏꯕ? ꯉꯝꯗꯕ ꯌꯥꯔꯣꯏꯌꯦ꯫ ꯅꯪ ꯅꯕꯨꯡ ꯅꯠꯇ꯭ꯔꯣ? ꯉꯝꯅꯕ ꯂꯩꯒꯗꯕꯅꯤ꯫ ꯏꯕꯦꯝꯃ, ꯅꯪꯒꯤꯗꯨꯗꯤ ꯂꯩꯇꯕ ꯑꯩꯉꯣꯟꯗꯗꯤ ꯃꯇꯤꯛ ꯃꯄꯥ ꯌꯥꯝꯅ ꯆꯥꯗꯦ꯫ ꯑꯗꯨꯗꯤ ꯁꯦꯟ ꯄꯥꯏꯕ ꯑꯩꯈꯣꯏ ꯇꯥꯆꯧ ꯍꯣꯏꯗ ꯍꯥꯏꯌꯣ꯫ ꯀꯨꯝ ꯑꯃꯠꯇꯗ ꯇꯥꯃꯣ ꯌꯥꯏꯅ ꯀꯩ ꯆꯥꯎꯅ ꯄꯤꯔꯛꯈ꯭ꯔꯒꯦ? ꯇꯥꯆꯧꯅ ꯄꯤꯔꯛꯄ ꯉꯥꯛꯇꯅꯤ꯫ ꯈꯔꯁꯨ ꯉꯝꯅꯕ ꯇꯧꯕꯤꯌꯨ꯫ ꯇꯥꯆꯧꯗꯁꯨ ꯑꯩꯅ ꯂꯩꯁꯟ ꯑꯅꯤꯒꯤ ꯍꯥꯏꯈꯤꯕꯅꯤ꯫ ꯏꯕꯦꯝꯃ, ꯅꯪꯒꯤꯁꯦ ꯏꯟꯖꯟꯕ ꯑꯃꯗꯤ ꯌꯥꯎꯔꯦ꯫ ꯁꯦꯟ ꯄꯥꯏꯕ ꯃꯈꯣꯏꯒ ꯅꯪ ꯇꯌꯥꯏꯒ ꯃꯥꯟꯅꯕ ꯌꯥꯕ꯭ꯔꯣ? ꯍꯦ, ꯅꯤꯉꯣꯜ ꯆꯥꯛꯀꯧꯕ ꯍꯥꯏꯕꯁꯤꯗꯤ ꯃꯆꯤꯟ ꯃꯧꯄ꯭ꯋꯥ, ꯃꯆꯤꯟ ꯃꯅꯥꯎ ꯍꯔꯥꯎ ꯍꯔꯥꯎ ꯆꯥꯛ ꯆꯥꯃꯤꯟꯅꯕꯗꯣ ꯅꯠꯇ꯭ꯔꯣ? ꯉꯥꯏꯈꯣꯅꯦ, ꯅꯣꯏ ꯅꯣꯏꯒꯤ ꯑꯄꯥꯝꯕ ꯄꯣꯠꯁꯛꯇꯨ ꯈꯛꯇꯅꯦ ꯅꯈꯣꯏꯅ ꯍꯥꯏꯔꯤꯁꯦ꯫ ꯇꯥꯃꯣ ꯌꯥꯏ, ꯅꯪꯕꯨ ꯃꯕꯨꯡ ꯅꯠꯇ꯭ꯔꯣ? ꯅꯨꯄꯥ ꯑꯃ ꯑꯣꯏꯔꯒ ꯑꯗꯨ ꯐꯥꯎꯕ ꯉꯝꯗ꯭ꯔꯕꯗꯤ ꯀꯩꯗꯧꯕꯒꯤ ꯅꯤꯉꯣꯜ ꯆꯥꯛꯀꯧꯕꯒꯤ ꯄꯥꯎ ꯍꯥꯏ ꯂꯥꯛꯏꯅꯣ? ꯑꯗꯨ ꯂꯩꯔꯝꯗ꯭ꯔꯕꯗꯤꯅꯦ, ꯑꯩ ꯆꯥꯛꯀꯧꯕ ꯁꯨꯡꯂꯥꯛ ꯂꯥꯛꯑꯣꯏ꯫ ꯑꯩ ꯃꯗꯨꯃ ꯈꯪꯗꯦ꯫ ꯃꯕꯨꯡ ꯃꯧꯄ꯭ꯋꯥ ꯁꯦꯜ ꯊꯣꯛꯏ ꯊꯣꯛꯇꯦ ꯈꯪꯗꯦ꯫ ꯅꯠꯇꯦ, ꯅꯤꯉꯣꯜ ꯅꯈꯣꯏꯅ ꯈꯨꯖꯣꯠ ꯄꯨꯔꯥ ꯁꯥꯠ ꯆꯨꯕꯁꯦ ꯀꯩꯒꯤꯅꯣ, ꯍꯥ? ꯑꯩꯗꯤ ꯄꯤꯔꯣꯏ, ꯂꯩꯇꯦ ꯍꯥꯏꯁꯤꯅꯤ꯫ ꯂꯥꯛꯅꯤꯡꯉ ꯂꯥꯛꯑꯣ, ꯂꯥꯛꯅꯤꯡꯗꯣ ꯅꯋꯥ ꯑꯃ ꯇꯧꯗꯦ ꯁꯤꯅꯤ꯫ ꯇꯥꯃꯣ ꯌꯥꯏ, ꯅꯪ ꯌꯨ ꯊꯛꯑꯕꯁꯨ, ꯉꯥꯎꯔꯕꯁꯨ, ꯋꯥꯗꯤ ꯆꯨꯝꯅ ꯉꯥꯡꯉꯤꯀꯣ꯫ ꯅꯪ ꯑꯩꯒꯤ ꯅꯤꯡꯉꯥꯏꯅ ꯉꯝꯕ꯭ꯔꯥ? ꯀꯅꯥꯅ ꯉꯝꯒꯦ ꯌꯦꯡꯕ ꯇꯥꯔꯦꯗꯅ꯫ ꯀꯩꯗꯧꯔꯦ? ꯅꯪꯅ ꯑꯃꯨꯛ ꯄꯦꯜ ꯂꯩꯔꯝꯃꯤꯗꯨꯅ? ꯅꯤꯉꯣꯜ ꯆꯥꯛꯀꯧꯕ ꯆꯠꯂꯝꯗꯥꯏꯁꯤꯗ ꯅꯁꯛꯇꯨ ꯊꯤꯖꯤꯟꯈꯤꯅꯤ꯫ ꯍꯌꯦꯡ ꯅꯄꯥꯝꯗ ꯑꯃꯨꯛ ꯑꯩꯅ ꯊꯤꯅ ꯇꯧꯕ ꯅꯤꯡꯅꯤꯅꯦ꯫ ꯅꯨꯃꯤꯠꯇꯨꯗꯤ ꯅꯪ ꯕꯤꯅꯣ ꯑꯃ ꯀꯧꯔꯒ ꯐꯖꯅ ꯀꯦꯍꯟ ꯇꯥꯔꯦ꯫ ꯑꯦ, ꯗꯥꯅ ꯊꯤꯜꯂꯣꯏꯗ꯭ꯔꯣ ꯍꯥꯏꯁꯦ? ꯑꯍꯟꯁꯨ ꯑꯇꯣꯝꯕꯤꯁꯨ ꯄꯨꯟꯅ ꯆꯠꯃꯤꯟꯅꯕꯗꯤ ꯌꯥꯗꯕꯅꯤꯅ, ꯅꯪꯗꯤ ꯑꯣꯇꯣꯗꯔ ꯚꯦꯟꯗꯔ ꯀꯩꯅꯣꯝ ꯋꯥꯏꯔꯒ ꯊꯤꯜꯍꯟ ꯇꯥꯔꯦꯗꯅ꯫ ꯐꯥꯒꯤ ꯇꯧꯔꯤꯅꯤ ꯀꯥꯏꯅ ꯃꯇꯥꯡ ꯏꯆꯥ ꯆꯥꯗꯅ꯫ ꯅꯪ, ꯅꯪ, ꯅꯪ꯫ ꯑꯌꯥ, ꯑꯌꯥ, ꯑꯌꯥ꯫ ꯀꯩꯅꯣ, ꯑꯁꯦꯡꯕꯒꯤꯒ ꯊꯤꯜꯂꯝꯃꯤꯅꯦ꯫ ꯀꯩꯅꯣꯝ ꯇꯧꯏꯅꯦ ꯁꯤ ꯅꯨꯄꯤꯁꯤꯕꯣ꯫